ꯍꯥꯏꯕꯒꯤ ꯑꯔꯊ ꯂꯩꯇꯦ ꯍꯥꯏꯕꯒꯨꯝ ꯉꯁꯤꯒꯤ ꯗꯤꯕꯦꯠ ꯑꯁꯤ ꯑꯗꯨꯛꯀꯤ ꯃꯇꯤꯛ ꯈꯣꯟꯖꯦꯜ ꯑꯗꯨ ꯄꯨꯊꯣꯛꯄꯗ ꯃꯔꯨ ꯑꯣꯏ ꯍꯥꯏꯖꯔꯤ꯫ ꯃꯅꯤꯄꯨꯔꯗ ꯂꯩꯔꯤꯕ ꯋꯥꯊꯣꯛ ꯑꯁꯤ ꯍꯥꯏꯔꯤꯕ ꯍꯛꯆꯥꯡꯒꯤ ꯀꯌꯥꯠ ꯑꯅꯤꯁꯤꯒꯤ ꯃꯊꯧꯁꯤ ꯏꯇꯧ ꯇꯧꯔꯛꯇꯕ ꯑꯁꯤꯅ ꯃꯅꯤꯄꯨꯔꯁꯤ ꯑꯗꯨꯃꯛ ꯈꯔꯗꯤ ꯋꯥꯔꯤ ꯍꯥꯏꯅ ꯂꯧꯖꯩ ꯑꯩꯒꯤ ꯋꯥꯈꯜꯗ꯫ ꯌꯨꯅꯤꯚꯔꯁꯤꯇꯤ ꯑꯃꯁꯨꯡ ꯀꯣꯂꯦꯖ ꯑꯃꯗꯤ ꯑꯈꯪ ꯑꯍꯩꯁꯤꯡꯒꯤ ꯂꯝꯗ ꯊꯕꯛ ꯇꯧꯔꯤꯕꯁꯤꯡꯅꯁꯨ ꯍꯥꯏꯔꯤꯕ ꯃꯤꯠꯌꯦꯡ ꯑꯃꯗꯤ ꯈꯣꯟꯖꯦꯜ ꯑꯁꯤ ꯈꯔ ꯀꯟꯅ ꯄꯨꯊꯣꯛꯂꯕꯗꯤ ꯈꯨꯟꯅꯥꯏ ꯑꯗꯨ ꯃꯥꯡꯗ ꯆꯪꯁꯤꯟꯕꯗ ꯈꯔ ꯍꯦꯟꯅ ꯌꯥꯡꯁꯤꯟꯒꯗꯕ ꯑꯗꯨ ꯋꯥꯠꯆꯕ ꯀꯌꯥ ꯎꯕꯅ ꯑꯩꯈꯣꯏꯒꯤ ꯑꯋꯥꯕ ꯑꯁꯤ ꯑꯗꯨꯝ ꯈꯔ ꯃꯈꯩꯗꯤ ꯍꯦꯟꯅ ꯁꯥꯡꯊꯔꯤ ꯍꯥꯏꯅ ꯂꯧꯖꯩ꯫ ꯉꯁꯤꯒꯤ ꯗꯤꯕꯦꯇꯔꯁꯤꯡ ꯑꯁꯦ ꯌꯥꯝꯅ ꯀꯣꯡꯒ꯭ꯔꯦꯆꯨꯂꯦꯁꯟꯁ ꯄꯤꯅꯤꯡꯉꯤ꯫ ꯀꯔꯤꯒꯤꯅꯣ ꯍꯥꯏꯕ ꯃꯇꯝꯗ ꯑꯩꯈꯣꯏꯅ ꯗꯤꯕꯦꯠꯁꯤꯡꯁꯤꯒꯤ ꯑꯩꯈꯣꯏꯒꯤ ꯌꯥꯎꯖꯕ, ꯖꯖ ꯑꯃ ꯑꯣꯏꯅ ꯌꯥꯎꯖꯕ, ꯚꯥꯕꯣꯛ ꯑꯃ ꯑꯣꯏꯅ ꯌꯥꯎꯖꯕ ꯃꯇꯝꯗ ꯀꯩꯒꯨꯝꯕ ꯄꯦꯟꯗꯕ, ꯋꯥꯠꯄ ꯌꯥꯝꯅ ꯎꯕꯁꯨ ꯌꯥꯎꯏ꯫ ꯑꯗꯨꯕꯨ ꯉꯁꯤꯒꯤꯗꯨꯗꯗꯤ I think 70% was fine. ꯑꯗꯨꯅ ꯗꯤꯕꯦꯇꯔꯁꯤꯡꯕꯨ ꯊꯥꯒꯠꯆꯅꯤꯡꯉꯤ꯫ ꯑꯗꯨꯕꯨ ꯑꯩꯍꯥꯛꯅ ꯂꯝꯁꯤꯗ ꯈꯔ ꯋꯥꯈꯜ ꯈꯟꯖꯕ ꯃꯤ ꯑꯃ ꯑꯣꯏꯅ ꯋꯥꯐꯝ ꯈꯔꯗꯪ ꯍꯥꯞꯆꯅꯤꯡꯉꯤ꯫ ꯑꯩꯈꯣꯏꯅ ꯗꯤꯕꯦꯠ ꯑꯁꯤꯗ ꯖꯖ ꯑꯣꯏꯕ ꯃꯇꯝꯗ ꯀꯅꯥꯗ ꯃꯥꯔꯛ ꯄꯤꯒꯗꯒꯦ ꯍꯥꯏꯕꯁꯤ ꯑꯩꯒꯤ ꯑꯣꯏꯅꯗꯤ ꯈ꯭ꯋꯥꯏꯗꯒꯤ ꯌꯦꯡꯕꯁꯤ ꯀꯣꯟꯁꯦꯞꯆꯨꯋꯦꯜꯂꯤ ꯂꯥꯟꯕ꯭ꯔꯥ ꯍꯥꯏꯕꯁꯤꯗ ꯌꯥꯝ ꯀꯟꯅ ꯌꯦꯡꯉꯤ꯫ ꯀꯣꯟꯁꯦꯞꯁꯤꯡꯁꯦ ꯁꯤꯖꯤꯟꯅꯔꯛꯄ ꯃꯇꯝꯗ ꯆꯨꯝꯅ ꯁꯤꯖꯤꯟꯅꯕ꯭ꯔꯥ ꯍꯥꯏꯕꯁꯤ ꯑꯩꯒꯤ ꯄꯨꯟꯁꯤꯔꯣꯜꯗ ꯑꯩꯅ ꯊꯕꯛ ꯇꯧꯕꯗ ꯃꯁꯤꯗ ꯌꯥꯝꯅ ꯌꯦꯡꯉꯤ꯫ ꯀꯣꯟꯁꯦꯞꯁꯤꯅ ꯆꯨꯝꯃꯒꯗꯤ ꯃꯍꯥꯛꯀꯤ ꯑꯥꯔꯒꯨꯃꯦꯟꯁꯦ ꯆꯨꯝꯒꯗꯕꯅꯤꯅ ꯀꯣꯟꯁꯦꯞ ꯂꯥꯟꯕ ꯌꯥꯗꯕ꯫ ꯑꯅꯤꯁꯨꯕꯗ ꯃꯥꯅ ꯁꯤꯖꯤꯟꯅꯔꯤꯕ ꯑꯦꯚꯤꯗꯦꯟꯁꯦꯁ ꯃꯌꯥꯝꯁꯤ ꯆꯨꯝꯅ ꯁꯤꯖꯤꯟꯅꯕ꯭ꯔꯥ ꯍꯥꯏꯕꯁꯤꯃ꯫ ꯑꯍꯨꯝꯁꯨꯕꯗ ꯃꯍꯥꯛꯅ ꯁꯤꯖꯤꯟꯅꯔꯤꯕ ꯀꯌꯥꯠꯁꯤꯡ ꯑꯁꯤ ꯆꯨꯝꯅ ꯏꯟꯇꯔꯄ꯭ꯔꯤꯇꯦꯁꯟ ꯇꯧꯕ꯭ꯔꯥ ꯍꯥꯏꯕ ꯑꯃ꯫ ꯑꯩꯅ ꯄ꯭ꯔꯣꯕ꯭ꯂꯦꯝ ꯈꯔ ꯊꯦꯡꯅꯩ, ꯌꯥꯝꯅ ꯐꯖꯕꯁꯨ ꯊꯦꯡꯅꯩ꯫ ꯈꯨꯗꯝ ꯑꯣꯏꯅ ꯍꯤꯜ ꯑꯃꯁꯨꯡ ꯚꯦꯂꯤ ꯑꯅꯤꯒꯤ ꯕꯖꯦꯠ ꯑꯁꯤ ꯉꯁꯥꯏ ꯃꯍꯩꯔꯣꯏ ꯑꯃꯅ ꯄꯟꯈꯤꯕꯗ some 21,000, 20,000 some crore ꯃꯅꯨꯡꯗ 400 ꯀ꯭ꯔꯣꯔ ꯍꯥꯏꯕ ꯀꯩꯅꯣꯝ ꯍꯥꯏꯈꯤ꯫ ꯑꯗꯣ ꯁꯤꯒꯤ ꯗꯤꯕꯦꯠꯁꯤ ꯌꯥꯝ ꯆꯥꯎꯅ ꯂꯩ꯫ ꯑꯗꯨꯕꯨ ꯍꯤꯜ ꯑꯦꯟ ꯚꯦꯂꯤꯒꯤ ꯑꯩꯈꯣꯏꯒꯤ ꯕꯖꯦꯠꯀꯤ ꯏꯝꯕꯦꯂꯦꯟꯁ ꯑꯁꯤ, ꯊꯥꯗꯕꯒꯤ ꯏꯝꯕꯦꯂꯦꯟꯁ ꯑꯁꯤ ꯅꯩꯅꯕꯒꯤ ꯃꯦꯊꯠꯁꯤ ꯂꯥꯟꯕ ꯈꯔ ꯂꯩꯔꯝꯃꯤ꯫ ꯈꯨꯗꯝ ꯑꯣꯏꯅ ꯍꯥꯏꯕ ꯃꯇꯝꯁꯤꯗ DM college, Manipur university, ꯅꯠꯇ꯭ꯔꯒꯅ ꯑꯩꯈꯣꯏꯒꯤ ꯍꯥꯏꯋꯦꯁ ꯃꯌꯥꯝ, ꯅꯠꯇ꯭ꯔꯒꯅ ꯒꯚꯔꯟꯃꯦꯟꯠꯀꯤ ꯑꯦꯝꯄ꯭ꯂꯣꯌꯤ ꯃꯌꯥꯝꯁꯤꯒꯤ ꯄꯩꯁꯥꯁꯤꯡꯁꯤ ꯚꯦꯂꯤꯗ ꯄꯥꯜꯂꯦ꯫ ꯒꯚꯔꯟꯃꯦꯟꯠꯀꯤ ꯑꯦꯝꯄ꯭ꯂꯣꯌꯤ ꯃꯌꯥꯝꯒꯤ ꯇꯣꯂꯣꯞꯁꯤ ꯚꯦꯂꯤꯗ ꯄꯥꯜꯂꯕꯅꯤꯅ ꯚꯦꯂꯤꯒꯤ ꯑꯦꯃꯥꯎꯟꯠ ꯌꯥꯝ ꯋꯥꯡꯈꯠꯂꯦ꯫ ꯁꯨꯃꯥꯏꯅ ꯍꯥꯏꯋꯦꯁꯀꯤ ꯏꯟꯚꯦꯁꯠꯃꯦꯟ ꯃꯌꯥꯝꯁꯤ ꯚꯦꯂꯤꯒꯤ ꯍꯦꯠꯇ ꯌꯦꯡꯕꯒꯨꯝꯕ꯫ ꯑꯗꯨꯅ ꯍꯟꯗꯛꯀꯤ ꯂꯦꯇꯦꯁ ꯗꯦꯇꯥ ꯈꯔꯗ 2021, 24 ꯐꯥꯎꯗꯗꯤ 8000 ꯀ꯭ꯔꯣꯔ ꯍꯥꯏꯋꯦꯗ ꯊꯥꯗꯕꯗꯨꯗ only 350 is for the valley ꯍꯥꯏꯅꯁꯨ ꯗꯦꯇꯥꯁꯤ ꯂꯩ ꯍꯥꯏꯕ꯫ ꯑꯗꯨꯅ ꯑꯩꯅ ꯗꯤꯕꯦꯇꯔꯁꯤꯡꯗ ꯍꯥꯏꯖꯅꯤꯡꯉꯤꯗꯤ, ꯑꯩꯈꯣꯏꯅ ꯍꯤꯜ ꯑꯦꯟ ꯚꯦꯂꯤꯒꯤ ꯕꯖꯦꯠꯀꯤ ꯗꯤꯁꯄꯦꯔꯤꯇꯤ ꯂꯩ ꯍꯥꯏꯔꯛꯄ ꯃꯇꯝꯁꯤꯗ ꯃꯥꯒꯤ ꯃꯦꯊꯗ ꯑꯣꯐ ꯂꯨꯀꯤꯡ ꯑꯦꯠ ꯑꯗꯨ ꯆꯦꯛꯁꯤꯟꯅ ꯌꯦꯡꯗꯕ ꯇꯥꯔꯒꯗꯤ ꯅꯪꯒꯤ ꯀ꯭ꯂꯦꯝꯗꯨ ꯑꯗꯨꯝ ꯂꯥꯟꯗꯧꯔꯤꯕꯅꯤ ꯍꯥꯏꯕ꯫ ꯑꯗꯨꯅ ꯑꯩꯒꯨꯝꯕ ꯖꯖ ꯑꯃꯅꯗꯤ ꯑꯗꯨꯒꯤ ꯑꯔꯥꯟꯕ ꯃꯦꯊꯗ ꯑꯣꯐ ꯏꯟꯇꯔꯄ꯭ꯔꯤꯇꯦꯁꯟꯗ ꯑꯩꯗꯤ ꯃꯥꯔꯛꯁꯦ ꯀꯛꯑꯅꯤ꯫ ꯑꯗꯨꯃ ꯈꯔ ꯆꯦꯛꯁꯤꯜꯍꯟꯅꯤꯡꯉꯤ꯫ ꯑꯁꯤꯃ ꯑꯩꯅ ꯃꯍꯩꯔꯣꯏ ꯈꯔꯅ ꯍꯥꯏꯕ, ꯑꯩ ꯌꯥꯝ ꯅꯨꯡꯉꯥꯏꯕꯁꯦ ꯉꯁꯤꯗꯤ ꯗꯤꯕꯦꯇꯔ ꯅꯍꯥ ꯑꯅꯤꯈꯛ ꯌꯥꯎꯏ, ꯑꯃꯗꯤ ꯔꯐꯤ ꯈꯨꯂꯥꯛꯄꯝ ꯍꯥꯏꯕ ꯑꯃꯒ ꯅꯨꯄꯤ ꯃꯆꯥꯗꯨ ꯋꯥꯖꯤꯌꯥ ꯍꯥꯏꯕ꯭ꯔꯥ ꯑꯃꯒ ꯌꯥꯎꯕꯗꯣ ꯌꯥꯝꯅ ꯍꯔꯥꯎꯏ꯫ ꯃꯕꯥꯅꯤꯒꯤ ꯋꯥꯉꯥꯡ presentation, it was fantastic and we think you have a bright future. Please continue. ꯑꯩꯅ ꯍꯧꯖꯤꯛ STꯒꯤ ꯃꯇꯥꯡꯁꯦ ꯑꯩ ꯄꯣꯖꯤꯁꯟ ꯀꯩꯝꯇ ꯂꯧꯔꯣꯏ ꯉꯁꯤ꯫ ꯃꯌꯥꯝꯅ STꯒꯤ ꯃꯇꯥꯡꯗ ꯑꯩꯈꯣꯏꯗ ꯄꯣꯖꯤꯁꯟ ꯌꯥꯝ ꯂꯧꯍꯟꯅꯤꯡꯕ ꯂꯩ, ꯑꯗꯨꯕꯨ ꯂꯧꯔꯣꯏ, ꯂꯧꯁꯨ ꯂꯧꯈꯤꯔꯣꯏ꯫ ꯃꯔꯝ ꯃꯇꯝ ꯈꯔ ꯉꯥꯏꯈꯤꯁꯤ꯫ ꯑꯗꯨꯕꯨ STꯒꯤ ꯗꯤꯃꯥꯟꯁꯤ ꯀꯩꯗꯧꯕꯒꯤ ꯂꯥꯛꯏꯅꯣ ꯍꯥꯏꯕꯗꯨ ꯑꯩ ꯑꯗꯨꯗ ꯑꯣꯏꯅ ꯍꯥꯏꯖꯒꯦ꯫ STꯒꯤ ꯗꯤꯃꯥꯟꯗ ꯂꯥꯛꯏꯁꯤꯗꯤ ꯑꯩꯈꯣꯏꯒꯤ ꯐꯨꯔꯨꯞꯁꯤꯡꯒꯤ ꯃꯔꯛꯇ ꯎꯝꯈꯠꯅꯔꯛꯄ, ꯊꯥꯖꯕ ꯋꯥꯅꯔꯛꯄ, ꯑꯀꯤꯕ ꯐꯥꯎꯅꯔꯛꯄ, ꯁꯤꯒꯤ ꯃꯦꯅꯤꯐꯦꯁꯇꯦꯁꯟ ꯑꯃꯅꯤ ꯍꯥꯏꯅꯁꯨ ꯂꯧꯕ ꯌꯥꯏ꯫ ꯃꯇꯝ ꯑꯃꯗ ꯆꯤꯡ ꯑꯃꯁꯨꯡ ꯇꯝ ꯑꯃꯁꯨꯡ ꯑꯩꯈꯣꯏ ꯈꯨꯗꯤꯡꯃꯛꯁꯤ ꯑꯗꯨꯃꯛ ꯆꯠꯃꯤꯟꯅꯕ, ꯌꯥꯝ ꯅꯨꯡꯉꯥꯏꯅ ꯆꯠꯃꯤꯟꯅꯅꯤ ꯍꯥꯏꯅ ꯑꯍꯜ ꯂꯃꯟꯁꯤꯡꯅ ꯈꯟꯖꯔꯒ ꯂꯥꯛꯈꯤꯕ ꯃꯤꯀꯨꯞꯁꯤꯡꯗꯨꯗꯗꯤ STꯁꯤ ꯂꯧꯔꯣ ꯍꯥꯏꯔꯕꯗꯣ ꯂꯧꯗ꯭ꯔꯁꯨ ꯌꯥꯅꯤ ꯍꯥꯏꯅ ꯈꯟꯈꯤꯕ ꯃꯤꯀꯨꯞ ꯂꯩ꯫ ꯑꯗꯨꯕꯨ ꯉꯁꯤꯗꯤ ꯑꯩꯈꯣꯏꯒꯤ ꯄꯨꯟꯁꯤꯔꯣꯜꯗ ꯑꯥꯏꯗꯦꯟꯇꯤꯇꯤ ꯄꯣꯂꯤꯇꯤꯛꯁꯀꯤ ꯉꯁꯥꯏꯒꯤ ꯕ꯭ꯂꯣꯛ ꯃꯌꯥꯝꯁꯤ ꯌꯥꯝꯈꯠꯂꯛꯄꯗꯒꯤ ꯃꯁꯤ ꯅꯠꯇ꯭ꯔꯒꯗꯤ ꯑꯩꯈꯣꯏꯒꯤ ꯄꯨꯟꯁꯤ ꯑꯁꯤ ꯀꯟꯖꯕ ꯌꯥꯔꯔꯣꯏ ꯍꯥꯏꯅ ꯈꯜꯂꯛꯄ ꯋꯥꯈꯜꯂꯣꯟ ꯑꯃ ꯊꯣꯛꯂꯛꯄ ꯑꯁꯤꯅ ꯃꯔꯝ ꯑꯣꯏꯔꯒ STꯒꯤ ꯗꯤꯃꯥꯟꯁꯦ ꯂꯥꯛꯄꯅꯤ ꯍꯥꯏꯅ ꯂꯧꯏ꯫ ꯃꯔꯝ ꯑꯗꯨꯅ ST ꯗꯤꯃꯥꯟ ꯆꯨꯝꯃꯤ ꯑꯃꯁꯨꯡ ꯂꯥꯜꯂꯤ ꯍꯥꯏꯕ ꯗꯤꯕꯦꯠꯁꯤ ꯌꯦꯡꯗ꯭ꯔꯤꯉꯩꯗ ST ꯗꯤꯃꯥꯟꯒꯤ ꯉꯁꯥꯏ ꯑꯣꯖꯥꯅ ꯍꯥꯏꯕ ꯁꯣꯁꯤꯌꯣꯂꯣꯖꯤꯀꯦꯜ ꯕꯦꯛꯒ꯭ꯔꯥꯎꯟ ꯑꯗꯨꯁꯨ ꯌꯦꯡꯉꯕꯗꯤ ꯑꯩꯈꯣꯏ ꯍꯦꯟꯅ ꯃꯔꯤꯛ ꯆꯨꯝꯅ ꯈꯪꯕ ꯉꯝꯒꯅꯤ ꯈꯜꯂꯤ꯫ ꯑꯗꯨꯅ ꯄꯥꯉꯜꯁꯤꯡꯗ ꯂꯩꯔꯤꯕ ꯑꯦꯡꯖꯥꯏꯇꯤ ꯑꯁꯤꯁꯨ ꯑꯗꯨꯒꯤ ꯃꯃꯤ ꯇꯥꯏ ꯍꯥꯏꯅ ꯑꯩ ꯂꯧꯖꯩ꯫ ꯃꯔꯝ ꯑꯗꯨꯅ ꯄꯥꯉꯜꯁꯤꯡꯅ ST ꯗꯤꯃꯥꯟ ꯇꯧꯖꯒꯦ, ꯄꯤꯕꯤꯌꯨ ꯍꯥꯏꯔꯤꯕ ꯑꯁꯤꯁꯨ ꯉꯁꯥꯏꯒꯤ ꯑꯦꯊꯅꯤꯛ ꯀꯝꯃ꯭ꯌꯨꯅꯤꯇꯤ ꯃꯌꯥꯝꯁꯤꯒꯤ ꯂꯥꯟꯄꯟ ꯑꯃ ꯃꯥꯒꯤ ꯃꯥꯒꯤ ꯑꯩꯈꯣꯏꯒꯤ ꯁꯦꯝꯒꯠꯅꯔꯛꯄ ꯑꯁꯤꯗ ꯑꯩꯈꯣꯏꯁꯨ ꯌꯥꯎꯍꯧꯗ꯭ꯔꯕꯗꯤ ꯑꯩꯈꯣꯏꯁꯨ ꯃꯅꯤꯡꯗ ꯍꯜꯍꯧꯒꯗ꯭ꯔꯥ ꯍꯥꯏꯕꯒꯤ ꯑꯀꯤꯕ ꯑꯗꯨꯗ ꯍꯦꯟꯅ ꯃꯔꯨꯑꯣꯏꯅ ꯗꯤꯃꯥꯟ ꯑꯁꯤ ꯉꯁꯤ ꯀꯟꯅ ꯍꯦꯟꯒꯠꯂꯛꯄꯅꯤ ꯍꯥꯏꯕꯁꯤ ꯑꯩꯅ ꯂꯧꯏ꯫ ꯃꯔꯝ ꯑꯗꯨꯅ ꯉꯁꯤꯒꯤ ꯃꯅꯤꯄꯨꯔꯗ ꯑꯣꯏꯔꯤꯕ ꯐꯤꯕꯝꯁꯤ ꯌꯥꯝꯅ ꯄꯥꯝꯗꯕꯗꯤ ꯑꯣꯏꯕ, ꯑꯗꯨꯒ ꯔꯤꯌꯦꯂꯤꯇꯤꯗꯤ ꯑꯣꯏꯕ꯫ ꯈꯨꯗꯝ ꯑꯣꯏꯅ ꯑꯆꯨꯝꯕ ꯑꯃꯁꯨꯡ ꯔꯤꯌꯦꯂꯤꯇꯤ ꯑꯁꯤ ꯈꯦꯠꯅꯩ꯫ ꯔꯤꯌꯦꯂꯤꯇꯤ ꯈꯨꯗꯤꯡꯃꯛ ꯑꯆꯨꯝꯕꯗꯤ ꯅꯠꯇꯦ, ꯑꯗꯨꯕꯨ ꯑꯆꯨꯝꯕ ꯍꯥꯏꯕꯁꯤꯗꯤ ꯑꯃꯨꯛ ꯔꯤꯌꯦꯂꯤꯇꯤꯁꯨ ꯂꯣꯏꯅ ꯑꯣꯏꯗꯕ ꯍꯥꯏꯇꯥꯔꯦ꯫ ꯑꯗꯨꯅ ST ꯗꯤꯃꯥꯟ ꯇꯥꯜꯂꯤꯕꯁꯤ ꯔꯤꯌꯦꯂꯤꯇꯤ ꯑꯃꯅꯤ, but you like it or not, that's a different issue. ꯑꯗꯨꯃꯥꯏꯅ ꯂꯩ꯫ ꯑꯗꯨꯅ ꯑꯩ ꯈꯟꯕꯗ ꯑꯥꯏꯗꯦꯟꯇꯤꯇꯤ ꯄꯣꯂꯤꯇꯤꯛꯁꯀꯤ ꯃꯁꯛ ꯊꯤꯕ ꯃꯑꯣꯡ ꯑꯃ ꯂꯥꯛꯄ ꯑꯁꯤꯅ ꯀꯝꯃ꯭ꯌꯨꯅꯤꯇꯤꯁꯤꯡꯁꯤ ꯃꯥꯏ ꯃꯥꯒꯤ ꯀꯝꯃ꯭ꯌꯨꯅꯤꯇꯤꯁꯤꯗꯤ ꯇꯉꯥꯏ ꯐꯗꯅ ꯁꯦꯐ ꯇꯧꯍꯧꯗꯕ ꯌꯥꯗꯦ, ꯀꯣꯟꯁꯇꯤꯇ꯭ꯌꯨꯁꯟꯒꯤ ꯊ꯭ꯔꯨꯗ ꯍꯥꯏꯕꯒꯨꯝꯕꯒꯤ ꯃꯦꯀꯥꯅꯤꯖꯝꯁꯦ ꯄꯨꯊꯣꯛꯅꯕꯒꯤ ꯂꯥꯂꯣꯡꯁꯤꯡ ꯑꯗꯨ ꯌꯥꯅꯔꯛꯄꯗ ꯉꯁꯤꯒꯤ ꯋꯥꯐꯝꯁꯤꯡ ꯑꯁꯤ ꯂꯥꯛꯄꯅꯤ ꯍꯥꯏꯅ ꯂꯧꯏ꯫ ꯑꯃꯁꯨꯡ ꯍꯤꯜ ꯑꯃꯁꯨꯡ ꯚꯦꯂꯤꯒꯤ ꯄꯤꯔꯤꯕ ꯕꯖꯦꯠꯀꯤ ꯏꯟꯇꯔꯄ꯭ꯔꯤꯇꯦꯁꯟ ꯑꯁꯤꯁꯨ ꯍꯥꯏꯔꯤꯕ ꯑꯥꯏꯗꯦꯟꯇꯤꯇꯤ ꯄꯣꯂꯤꯇꯤꯛꯁꯇ ꯏꯅꯣꯠ ꯄꯤꯅꯕ ꯃꯑꯣꯡꯗ ꯁꯦꯝꯕꯅꯤ꯫ ꯑꯗꯨꯒ ꯃꯗꯨꯒꯤ ꯏꯅꯣꯠ ꯄꯤꯅꯕ ꯄꯤꯔꯤꯕ ꯏꯟꯇꯔꯄ꯭ꯔꯤꯇꯦꯁꯟ ꯑꯗꯨꯅ ꯒ꯭ꯔꯥꯎꯟꯗ ꯊꯣꯛꯏꯕ ꯃꯥꯒꯤ ꯐꯦꯛꯆꯨꯋꯦꯜ ꯑꯦꯚꯤꯗꯦꯟꯁ ꯑꯗꯨꯗꯗꯤ ꯃꯦꯊꯣꯗꯣꯂꯣꯖꯤ ꯂꯥꯜꯂꯤ ꯍꯥꯏꯕꯁꯦ ꯑꯩꯈꯣꯏꯅ ꯃꯃꯤ ꯎꯏ ꯍꯥꯏꯕꯁꯤꯅꯤ꯫ ꯑꯩꯅ ꯈꯟꯖꯕꯗ ꯏꯄꯥ ꯏꯄꯨꯁꯤꯡꯒꯤ ꯍꯥꯛꯇꯛꯇꯗꯤ ꯃꯅꯤꯄꯨꯔꯤ ꯍꯥꯏꯔꯤꯕ ꯋꯥꯈꯜꯂꯣꯟ ꯑꯁꯤ ꯌꯥꯝꯅ ꯏꯟꯀ꯭ꯂꯨꯁꯤꯚ ꯑꯣꯏꯅ ꯑꯩꯈꯣꯏ ꯍꯧꯃꯤꯟꯅꯔꯛꯄꯒꯤ ꯄꯔꯤꯡꯁꯤꯡꯁꯤ ꯌꯥꯝꯅ ꯎꯈꯤ꯫ ꯑꯗꯨꯕꯨ ꯉꯁꯤꯗꯤ ꯑꯥꯏꯗꯦꯟꯇꯤꯇꯤ ꯄꯣꯂꯤꯇꯤꯛꯁꯀꯤ ꯑꯩꯈꯣꯏꯒꯤ ꯃꯥꯒꯤ ꯃꯥꯒꯤ ꯀꯦꯝꯞꯁꯤꯡꯁꯦ ꯁꯦꯝꯒꯠꯅꯔꯛꯄꯁꯤꯅ ꯃꯔꯝ ꯑꯣꯏꯔꯒ ꯑꯩꯈꯣꯏꯁꯤ ꯑꯦꯛꯁꯀ꯭ꯂꯨꯁꯤꯚ ꯑꯣꯏꯅꯔꯛꯄꯒꯤ ꯏꯆꯦꯜ ꯑꯃ ꯎꯕꯁꯦ, ꯃꯁꯤ ꯑꯩꯈꯣꯏ ꯃꯅꯤꯄꯨꯔꯒꯤ ꯋꯥꯈꯜꯂꯣꯟ ꯑꯁꯤꯗꯗꯤ ꯌꯥꯝꯅ ꯃꯥꯡꯖꯕ ꯑꯣꯏꯒꯗ꯭ꯔꯥ ꯍꯥꯏꯅ ꯑꯩ ꯈꯔ ꯆꯤꯡꯅꯖꯩ꯫ ꯃꯔꯝ ꯑꯗꯨꯅ ꯑꯩꯈꯣꯏ ꯅꯍꯥꯁꯤꯡ, ꯗꯤꯕꯦꯇꯔꯁꯤꯡꯅ ꯑꯩꯈꯣꯏꯅ ꯗꯤꯕꯦꯠ ꯇꯧꯕꯗ ꯉꯥꯡꯕ ꯈꯛꯇ ꯅꯠꯇꯅ, ꯗꯤꯕꯦꯠꯁꯤꯒꯤ ꯔꯨꯝꯁꯤꯒꯤ ꯋꯥꯡꯃꯗꯁꯨ ꯑꯩꯈꯣꯏꯅ ꯍꯤꯡꯂꯤꯕ ꯄꯨꯟꯁꯤꯔꯣꯜ ꯑꯁꯤꯕꯨ ꯐꯒꯠꯅꯕ ꯍꯣꯠꯅꯕꯗ ꯊꯧꯗꯥꯡ ꯂꯧꯐꯝ ꯊꯣꯛꯏ ꯍꯥꯏꯕꯁꯤꯅꯤ꯫ ꯁꯨꯞꯅꯇꯒꯤ ꯑꯩꯈꯣꯏꯅ ꯌꯦꯡꯕꯗ ꯗꯤꯕꯦꯠ ꯇꯧꯕꯁꯤ ꯗ꯭ꯔꯃꯥ ꯇꯧꯐꯝ ꯑꯣꯏꯅ ꯑꯃꯗꯤ ꯁꯥꯔꯇꯤꯐꯤꯀꯦꯠꯇ ꯐꯥꯔꯁ ꯇꯥꯅꯕ ꯑꯃꯁꯨꯡ ꯃꯗꯨꯗ ꯄꯤꯔꯤꯕ ꯀꯦꯁ ꯑꯦꯋꯥꯔꯗ ꯑꯗꯨ ꯂꯧꯅꯕ ꯈꯛꯇ ꯑꯣꯏꯅ ꯗꯤꯕꯦꯠ ꯇꯧꯕ ꯇꯥꯔꯒꯗꯤ ꯈꯨꯟꯅꯥꯏ ꯑꯁꯤ ꯑꯗꯨꯃꯛ ꯃꯅꯤꯡ ꯍꯟꯈꯤꯒꯅꯤ꯫ ꯗꯤꯕꯦꯇꯔ ꯀꯌꯥꯗꯤ ꯄꯨꯊꯣꯛꯈ꯭ꯔꯦ, ꯑꯗꯨꯕꯨ ꯃꯅꯤꯄꯨꯔꯒꯤ ꯈꯨꯟꯅꯥꯏ ꯑꯁꯦ ꯀꯌꯥ ꯍꯦꯟꯅꯗꯤ ꯃꯥꯡ ꯆꯥꯎꯁꯤꯜꯂꯛꯇꯦ ꯍꯥꯏꯅ ꯀꯤꯕꯁꯨ ꯐꯥꯎꯏ꯫ ꯃꯥꯡꯗ ꯂꯦꯡꯁꯤꯟꯕ ꯗꯤꯕꯦꯇꯔ 20ꯅ ꯃꯗꯨꯒꯤ ꯋꯥꯔꯦꯞꯇꯨꯃꯗꯤ ꯊꯃꯣꯏꯅꯨꯡꯗ ꯂꯧꯕꯤꯔꯣ꯫ ꯗꯤꯕꯦꯠꯇ ꯈꯛꯇꯔ ꯑꯆꯨꯝꯕꯒꯤꯗꯃꯛꯇ ꯂꯦꯞꯇꯧꯔꯤꯕꯁꯦ? ꯗꯤꯕꯦꯠꯁꯤꯒꯤ ꯔꯨꯝꯒꯤ ꯋꯥꯡꯃꯗ ꯆꯠꯈ꯭ꯔꯒꯗꯤ ꯆꯤꯟ ꯑꯗꯨ ꯃꯦꯟꯈꯤꯒꯗ꯭ꯔꯥ ꯍꯥꯏꯕꯒꯤ ꯑꯀꯤꯕꯗꯨꯗ ꯑꯗꯣꯝꯒꯤ ꯀꯔꯤ ꯄꯥꯎꯈꯨꯝ ꯂꯩ ꯍꯥꯏꯕꯗꯣ ꯏꯁꯥꯅ ꯈꯪꯕꯤꯔꯣ, ꯈꯟꯕꯤꯔꯣ ꯁꯤꯅꯤ꯫ ꯑꯩꯅ ꯂꯣꯏꯁꯤꯜꯂꯛꯄꯗ ꯑꯩꯈꯣꯏꯅ ꯍꯥꯏꯅꯤꯡꯕꯁꯦ, ꯂꯗꯥꯛ ꯍꯥꯏꯔꯤꯕ ꯉꯁꯥꯏ ꯑꯥꯏꯗꯦꯟꯇꯤꯇꯤ ꯄꯣꯂꯤꯇꯤꯛꯁꯀꯤ ꯑꯀꯤꯕꯁꯤ ꯀꯌꯥꯃꯨꯛ ꯌꯥꯝꯅ ꯇꯝꯊꯤꯕꯒꯦ ꯍꯥꯏꯕꯗ, ꯂꯗꯥꯛꯁꯤ ꯍꯟꯗꯛꯁꯤ ꯌꯨꯅꯤꯌꯟ ꯇꯦꯔꯤꯇꯣꯔꯤ ꯑꯣꯜꯂꯦ꯫ 97% of Ladakh's population is ST꯫ ꯑꯗꯨꯕꯨ ꯑꯗꯨꯗꯁꯨ ꯑꯃꯨꯛ ꯃꯣꯏ ꯑꯀꯤꯕꯁꯤ ꯀꯣꯛꯇꯕꯗꯒꯤ ꯃꯈꯣꯏꯁꯤ ꯀꯔꯤꯅꯣ ꯍꯥꯏꯕꯅꯤ, ꯁꯤꯛꯁ ꯁꯦꯗꯨꯜ ꯆꯠꯅꯍꯜꯂꯨ ꯍꯥꯏꯗꯅ ꯗꯤꯃꯥꯟ ꯇꯧꯏ꯫ ꯍꯥꯏꯖꯅꯤꯡꯕꯗꯤ, ꯚꯥꯔꯠꯀꯤ ꯃꯅꯨꯡꯗ ꯂꯩꯔꯤꯕ ꯐꯨꯔꯨꯞꯁꯤꯡꯁꯤꯒꯤ ꯃꯍꯥꯛꯀꯤ ꯁꯦꯀ꯭ꯌꯨꯔꯤꯇꯤꯁꯤꯡ ꯑꯁꯦ ꯀꯣꯟꯁꯇꯤꯇ꯭ꯌꯨꯁꯟ ꯄ꯭ꯔꯣꯚꯤꯖꯟ ꯐꯅ ꯌꯥꯝꯅ ꯄꯤꯔꯕꯁꯨ, ꯑꯆꯧꯕ ꯑꯃꯁꯨꯡ ꯃꯆꯥ ꯑꯅꯤꯒꯤ ꯃꯨꯛꯅꯕ ꯑꯃꯗꯤ ꯃꯗꯨꯒꯤ ꯈꯜꯁꯤꯡꯁꯤꯒꯤ ꯊꯥꯖꯅꯗꯕ ꯂꯩꯕ ꯑꯁꯤꯅ ꯐꯨꯔꯨꯞꯁꯤꯡ ꯑꯌꯥꯝꯕꯗ ꯉꯁꯤꯁꯨ ꯌꯥꯝꯅ ꯇꯪꯗꯨ ꯂꯩꯇꯥꯗꯕ, ꯍꯦꯟꯅ ꯍꯦꯟꯅ ꯏꯟꯁꯤꯀ꯭ꯌꯣꯔ ꯑꯣꯏꯕ ꯐꯥꯎꯏ ꯍꯥꯏꯕꯁꯤꯒꯤ ꯃꯃꯤꯁꯤ ꯇꯥꯏ꯫ ꯑꯗꯨꯝ ꯑꯣꯏꯅꯃꯛ, ꯑꯩꯍꯥꯛꯅ ꯈꯟꯖꯕꯗꯗꯤ ꯃꯅꯤꯄꯨꯔꯒꯨꯝꯕ ꯍꯥꯟꯅ ꯌꯥꯝꯅ ꯅꯨꯡꯁꯤꯅꯅ ꯆꯠꯃꯤꯟꯅꯕ ꯉꯝꯈꯤꯕꯒꯤ ꯄꯨꯋꯥꯔꯤ ꯂꯩꯕ, ꯆꯤꯡ ꯑꯃꯁꯨꯡ ꯇꯝ ꯑꯅꯤꯒꯤ ꯑꯟꯗꯔꯁ꯭ꯇꯦꯟꯗꯤꯡ ꯂꯩꯈꯤꯕ, ꯃꯔꯨꯑꯣꯏꯅ ꯑꯩꯒꯤ ꯂꯣꯟꯗꯗꯤ 47 to 49 C glorious moment of Manipur's history ꯍꯥꯏꯅ ꯑꯩꯈꯣꯏ ꯀꯧꯖꯕꯅꯤ꯫ ꯍꯥꯏꯔꯤꯕ ꯃꯣꯃꯦꯟꯠꯇꯨꯗꯒꯤ ꯈꯔ ꯂꯩꯊꯔꯛꯄ ꯃꯇꯝꯗ ꯑꯩꯈꯣꯏꯒꯤ ꯃꯔꯛꯇ ꯊꯣꯛꯂꯛꯈꯤꯕ ꯀꯥꯡꯂꯨꯞꯀꯤ ꯑꯣꯏꯕ ꯋꯥꯈꯜꯂꯣꯟ ꯑꯃꯗꯤ ꯀꯥꯡꯂꯨꯞꯀꯤ ꯑꯣꯏꯕ ꯃꯨꯛꯅꯕ ꯑꯁꯤ ꯌꯥꯝ ꯀꯟꯅ ꯍꯦꯟꯒꯠꯂꯛꯄ ꯑꯁꯤ ꯍꯧꯖꯤꯛ ꯍꯧꯖꯤꯛꯁꯨ ꯎꯔꯤꯕꯁꯤꯅꯤ꯫ ꯃꯔꯝꯗꯤ ꯃꯁꯤꯒꯤ ꯐꯤꯕꯝ ꯑꯁꯤꯗꯗꯤ ꯑꯩꯈꯣꯏ ꯈꯨꯃꯥꯡ ꯆꯥꯎꯁꯤꯟꯕꯁꯨ ꯉꯝꯂꯣꯏ꯫ ST ꯐꯅ ꯌꯥꯝꯅ ꯐꯪꯂꯕꯁꯨ, ꯅꯠꯇ꯭ꯔꯒꯅ ꯐꯅ ꯌꯥꯝꯅ ꯑꯩꯈꯣꯏ ꯄꯦꯀꯦꯖ ꯊꯥꯗꯔꯛꯂꯕꯁꯨ, ꯑꯩꯈꯣꯏ ꯄꯨꯟꯁꯤ ꯈꯨꯟꯅꯥꯏ ꯑꯁꯤꯒꯤ ꯃꯅꯨꯡꯗ ꯃꯈꯣꯏ ꯃꯁꯦꯟꯁꯤꯒꯤ ꯈꯜ ꯑꯃ ꯁꯦꯝꯒꯠꯄ ꯉꯝꯅꯅꯕꯒꯤ ꯃꯤꯌꯥꯝꯒꯤ ꯃꯔꯛꯇ ꯑꯗꯨꯒꯤ ꯋꯥꯈꯜ ꯑꯃꯗꯤ ꯏꯍꯧ ꯂꯩꯇꯕ ꯇꯥꯔꯒꯗꯤ, ꯐꯅ ꯌꯥꯝꯅ ꯑꯩꯈꯣꯏꯅ ꯐꯖꯕ ꯐꯤꯖꯣꯜ ꯊꯣꯜꯂꯕꯁꯨ ꯑꯩꯈꯣꯏꯒꯤ ꯂꯝꯗꯝꯁꯤꯒꯤ ꯃꯁꯛ ꯐꯖꯍꯟꯕ ꯉꯝꯂꯣꯏ ꯍꯥꯏꯕꯁꯤꯒꯤ ꯋꯥꯈꯜꯂꯣꯟ ꯑꯗꯨꯅꯤ꯫ ꯃꯔꯝ ꯑꯗꯨꯅ ꯇꯤꯟꯕꯤꯔꯤꯕ ꯅꯍꯥ ꯑꯍꯜ ꯑꯩꯈꯣꯏ ꯈꯨꯗꯤꯡꯃꯛꯅ ꯃꯅꯤꯄꯨꯔ ꯑꯁꯤꯗ ꯂꯩꯃꯤꯟꯅꯔꯤꯕ ꯑꯣꯚꯔꯂꯦꯄꯤꯡ ꯁ꯭ꯄꯦꯁ ꯀꯧꯏ꯫ ꯑꯩ ꯍꯟꯗꯛ ꯗꯤꯜꯂꯤꯗꯁꯨ ꯇꯥꯡ 24, ꯉꯁꯥꯏ ꯏꯕꯦꯝꯃꯅ ꯄꯟꯈꯤꯕ, ꯑꯩꯈꯣꯏꯒꯤ ꯖꯁꯇꯤꯁꯅ ꯉꯥꯡꯕ ꯋꯥꯗꯨꯒꯤ ꯋꯥꯔꯤ ꯑꯃꯈꯛ ꯁꯅꯥꯇꯣꯝꯕꯤꯅ ꯄꯟꯈꯤꯕ ꯊꯧꯗꯣꯛ ꯑꯗꯨꯗ ꯉꯥꯡꯈꯤꯕꯗ ꯑꯩꯁꯨ ꯄꯦꯅꯦꯜ ꯑꯗꯨꯗ ꯐꯝꯖꯩ꯫ ꯑꯗꯨꯅ ꯃꯍꯥꯛꯅ ꯉꯁꯥꯏ STꯒꯤ ꯃꯇꯥꯡꯗ ꯑꯃ ꯍꯥꯏꯍꯧꯔꯤ꯫ ꯁꯅꯥꯇꯣꯝꯕꯤꯈꯛ ꯅꯠꯇꯅ ꯑꯇꯩꯗꯤ ꯂꯣꯏꯅ STꯒꯤ ꯃꯇꯥꯡꯗ ꯄꯤꯕ ꯏꯟꯇꯔꯄ꯭ꯔꯤꯇꯦꯁꯟꯁꯦ ꯂꯥꯜꯂꯦ꯫ ꯑꯗꯨꯗ ꯍꯥꯏꯖꯍꯧꯒꯦ꯫ ꯍꯥꯏ ꯀꯣꯔꯠꯅ ꯃꯥꯔꯆꯀꯤ 2022ꯗ ꯍꯥꯏ ꯀꯣꯔꯠꯅ ꯄꯤꯈꯤꯕ ꯖꯖꯃꯦꯟ ꯑꯁꯤꯗꯩꯁꯤꯗ ꯍꯥꯏꯈꯤꯕꯁꯤ, 2023ꯗ ꯃꯩꯇꯩ ꯑꯁꯤꯅ ST ꯑꯣꯏꯅꯤꯡꯏ ꯍꯥꯏꯕꯒꯤ ꯋꯥꯐꯝ ꯑꯁꯤ ꯄꯦꯇꯤꯁꯟ ꯑꯃ ꯃꯤꯅꯤꯁꯇ꯭ꯔꯤꯗ ꯊꯥꯔꯛꯄꯗꯒꯤ ꯃꯤꯅꯤꯁꯇ꯭ꯔꯤꯅ ꯃꯁꯤꯒꯤ ꯃꯇꯥꯡꯗ ꯃꯅꯤꯄꯨꯔ ꯒꯚꯔꯟꯃꯦꯟꯠꯅ ꯀꯔꯤ ꯋꯥꯐꯝ ꯂꯩꯕꯒꯦ ꯍꯥꯏꯕꯗꯨ ꯌꯦꯡꯁꯤꯜꯂꯨ ꯍꯥꯏꯗꯅ ꯊꯥꯔꯛꯈꯤꯕ ꯆꯦ ꯑꯁꯤ ꯁꯨꯡꯍꯟ ꯍꯟꯈꯤꯗꯕꯗꯒꯤ 2013ꯒꯤ ꯍꯥꯏꯔꯤꯕ ꯁꯦꯟꯇ꯭ꯔꯦꯜ ꯒꯚꯔꯟꯃꯦꯟꯠꯅ ꯊꯥꯔꯛꯈꯤꯕ ꯀꯩꯅꯣꯁꯤ, ꯁꯔꯀꯨꯂꯔ ꯑꯁꯤꯗ ꯃꯅꯤꯄꯨꯔꯒꯤ ꯍꯥꯏ ꯀꯣꯔꯠꯅ ꯃꯥꯔꯆꯀꯤ 2023ꯗ ꯃꯁꯤꯗ ꯀꯔꯤ ꯋꯥꯐꯝ ꯂꯩꯔꯕꯒꯦ, ꯃꯁꯤꯗ ꯔꯤꯄ꯭ꯂꯥꯏ ꯑꯃ ꯄꯤꯈꯣ ꯍꯥꯏꯅ ꯍꯥꯏꯔꯛꯄ ꯈꯛꯇꯅꯤ꯫ ST recommend ꯇꯧ ꯍꯥꯏꯈꯤꯕꯁꯨ ꯅꯠꯇꯦ, ꯃꯩꯇꯩꯗ ST ꯄꯤꯌꯨ ꯍꯥꯏꯈꯤꯕꯁꯨ ꯅꯠꯇꯦ꯫ ꯑꯗꯨꯕꯨ ꯃꯦ 3ꯒꯤ ꯊꯣꯛꯈꯤꯕ ꯔꯦꯂꯤ ꯑꯗꯨꯗꯗꯤ ꯍꯥꯏ ꯀꯣꯔꯠ ꯑꯣꯐ ꯃꯅꯤꯄꯨꯔꯅ ST ꯃꯩꯇꯩꯗ ꯄꯤꯌꯨ ꯍꯥꯏꯔꯦ ꯍꯥꯏꯗꯨꯅ ꯁꯟꯗꯣꯛꯈꯤꯕꯗꯒꯤ ꯏꯔꯥꯡ ꯑꯁꯤ ꯈꯔ ꯍꯦꯟꯅ ꯀꯟꯈꯤꯕꯅꯤ ꯍꯥꯏꯅ ꯂꯧꯕꯁꯨ ꯌꯥꯏ꯫ ꯑꯗꯨꯅ ꯑꯩꯅ ꯍꯥꯏꯖꯅꯤꯡꯕꯗꯤ, ꯖꯖ ꯑꯃ ꯑꯣꯏꯅ ꯑꯩꯈꯣꯏꯅ ꯐꯝꯕ ꯀꯥꯟꯁꯤꯗ ꯑꯗꯣꯝꯅ ꯁꯤꯖꯤꯟꯅꯔꯤꯕ ꯑꯥꯔꯒꯨꯃꯦꯟꯠꯁꯤꯒꯤ ꯇꯁꯦꯡꯕ ꯐꯥꯎꯟꯗꯦꯁꯟ ꯑꯁꯤ ꯐꯖꯅ ꯅꯤꯡꯊꯤꯅ ꯅꯩꯅꯔꯒ ꯍꯥꯏꯕ꯭ꯔꯥ ꯅꯠꯇ꯭ꯔꯒꯅ ꯍꯥꯏꯗꯕ꯭ꯔꯥ ꯍꯥꯏꯕꯁꯤ ꯌꯦꯡꯉꯤ꯫ ꯑꯗꯨꯅ ꯑꯩꯈꯣꯏꯒꯤ ꯉꯁꯥꯏ ꯗꯤꯕꯦꯠꯇ ꯌꯥꯝ ꯐꯖꯅ ꯉꯥꯡꯕ ꯌꯥꯎꯈꯤ꯫ ꯑꯗꯨꯕꯨ ꯃꯍꯥꯛꯀꯤ ꯉꯥꯡꯕꯁꯤꯗꯩꯁꯤꯗ ꯑꯩꯈꯣꯏꯅ ꯒ꯭ꯔꯥꯎꯟꯗ ꯑꯃꯁꯨꯡ ꯏꯝꯄꯤꯔꯤꯀꯦꯜꯂꯤ ꯆꯨꯝꯗꯕ ꯌꯥꯝꯅ ꯌꯥꯎꯕꯗꯒꯤ ꯇꯉꯥꯏ ꯐꯗꯅ ꯑꯩꯈꯣꯏꯅ ꯃꯥꯔꯛ ꯀꯛꯇꯕ ꯌꯥꯗꯕ ꯃꯇꯥꯡ ꯂꯥꯛꯈꯤ꯫ ꯑꯗꯨꯅ ꯑꯗꯣꯝꯅ ꯔꯤꯖꯜ ꯂꯥꯎꯊꯣꯔꯛꯄ ꯃꯇꯝꯗ ꯐꯖꯅꯗꯤ ꯉꯥꯡꯈꯤ, ꯑꯗꯨꯕꯨ ꯑꯩ ꯐꯥꯔꯁ ꯇꯥꯗꯦ ꯍꯥꯏꯅ ꯈꯟꯕꯤꯔꯒꯗꯤ ꯑꯗꯨꯒꯨꯝꯕ ꯑꯁꯣꯏꯕꯁꯤꯡ ꯑꯗꯨꯗ ꯃꯥꯔꯛ ꯀꯛꯈꯤꯕꯅꯤ꯫ ꯑꯩꯒꯤ ꯋꯥꯈꯜꯗꯗꯤ ꯃꯅꯤꯄꯨꯔ ꯑꯁꯦ ꯍꯤꯡꯃꯤꯟꯅꯕ ꯉꯝꯅꯕꯒꯤ ꯋꯥꯈꯜ ꯈꯟꯃꯤꯟꯅꯕ ꯍꯦꯟꯅ ꯍꯦꯟꯅ ꯃꯊꯧ ꯇꯥꯏ, ꯑꯃꯁꯨꯡ ꯑꯥꯏꯗꯦꯟꯇꯤꯇꯤ ꯄꯣꯂꯤꯇꯤꯛꯁꯀꯤ ꯑꯈꯨꯕ ꯃꯤꯠꯌꯦꯡꯗ ꯑꯩꯒꯤ ꯋꯥꯈꯜ ꯈꯨꯟꯅꯥꯏꯗꯨꯗ ꯄꯤꯛꯁꯤꯜꯂꯕꯗꯤ ꯑꯩꯈꯣꯏ ꯃꯁꯦꯟ ꯃꯨꯛꯅꯕ ꯅꯠꯇꯅ ꯀꯔꯤꯁꯨ ꯀꯥꯟꯅꯕ ꯐꯪꯂꯣꯏ ꯍꯥꯏꯕ ꯑꯁꯤ ꯈꯟꯖꯩ꯫ ꯂꯣꯏꯅꯅ ꯃꯅꯤꯄꯨꯔ ꯍꯥꯏꯔꯤꯕ ꯂꯝ ꯑꯁꯦ ꯑꯩꯈꯣꯏꯅ ꯚꯦꯂꯤ ꯍꯥꯏꯔꯒ ꯃꯩꯇꯩꯒꯤ 10%ꯅꯦꯅ ꯉꯁꯥꯏ ꯍꯥꯏꯈꯤꯕ ꯑꯃ ꯌꯥꯎꯏ꯫ ꯑꯗꯨꯒꯨꯝꯕ ꯚꯣꯀꯦꯕꯨꯂꯔꯤ ꯁꯦꯝꯗꯣꯛꯄꯤꯌꯨ, ꯃꯗꯨ ꯌꯥꯝꯅ ꯂꯥꯜꯂꯤ꯫ ꯉꯁꯥꯏ ꯗꯤꯕꯦꯇꯔ ꯃꯁꯤ ꯃꯐꯝꯁꯤꯗ ꯇ꯭ꯔꯦꯗꯤꯡ ꯕꯦꯟꯆꯀꯤ ꯅꯨꯄꯥ ꯃꯆꯥ ꯅꯨꯄꯤ ꯃꯆꯥ ꯑꯃ ꯍꯥꯏꯈꯤ, ꯃꯩꯇꯩꯒꯤꯗꯃꯛꯇ ꯃꯅꯤꯄꯨꯔꯒꯤ 10% ꯂꯝꯈꯛ ꯂꯩꯍꯧꯔꯦ ꯍꯥꯏꯅ ꯍꯥꯏꯈꯤꯕ꯫ That is wrong because valley is for about 60% of Manipur's people's territory, which is not only for the Meiteis but also for the Nepalese, Meitei Pangals, Mayangs and whatnot. ꯑꯁꯤꯒꯨꯝꯕ ꯃꯌꯥꯝꯁꯤ ꯌꯥꯝꯅ ꯀ꯭ꯂꯤꯌꯥꯔ ꯑꯣꯏꯅ ꯋꯥꯈꯜꯒꯤ ꯄ꯭ꯔꯣꯁꯦꯁꯇ ꯈꯜꯍꯟꯅꯤꯡꯉꯤ꯫ ꯑꯗꯨꯒ ꯃꯩꯇꯩ ꯍꯥꯏꯔꯒ ꯃꯅꯤꯄꯨꯔꯒ ꯆꯞ ꯃꯥꯟꯅꯩ ꯈꯟꯕ, ꯃꯅꯤꯄꯨꯔ ꯍꯥꯏꯔꯒ ꯃꯩꯇꯩꯒ ꯆꯞ ꯃꯥꯟꯅꯅ ꯈꯟꯕ ꯋꯥꯉꯥꯡ ꯁꯉꯥꯡ ꯂꯩꯔꯕꯁꯨ ꯃꯗꯨꯁꯨ ꯈꯔ ꯁꯦꯝꯗꯣꯛꯍꯟꯅꯤꯡꯉꯤ꯫ ꯃꯌꯥꯝ ꯄꯨꯝꯅꯃꯛꯄꯨ ꯊꯥꯒꯠꯆꯔꯤ꯫ Thank you very much.